ꯁꯤꯅ ꯑꯅꯤꯔꯛꯁꯨꯕ ꯐꯦꯁꯀꯤ ꯅꯍꯥꯟ ꯍꯦꯛꯆꯈꯤꯕ ꯃꯐꯝꯗꯨꯗ ꯑꯃꯨꯛ ꯍꯟꯅ ꯆꯣꯡꯕ ꯍꯥꯏꯖꯕ ꯇꯥꯔꯦ꯫ ꯁꯤ ꯑꯃꯨꯛ ꯃꯌꯥꯝꯗ ꯎꯠꯆꯒꯦ꯫ ꯆꯦꯡꯒꯨꯝ ꯊꯥꯕꯤꯌꯨ꯫ ꯃꯥꯒꯤ ꯑꯃ ꯂꯩ, ꯖꯔ ꯄꯥꯟꯕ ꯍꯧꯔꯒꯗꯤ ꯍꯦꯛꯄ ꯉꯝꯗꯕꯒꯤ ꯑꯃ ꯂꯩ꯫ ꯍꯧꯖꯤꯛ ꯍꯧꯖꯤꯛ ꯎꯔꯤꯁꯦ ꯃꯗꯨꯃꯛꯀꯤ ꯇꯥꯏꯃꯤꯡꯗꯨꯅꯤ꯫ ꯌꯥꯝꯕꯗꯤ ꯅꯠꯇꯦ ꯊꯥꯔꯤꯁꯦ꯫ ꯁꯦꯝꯕ ꯀꯥꯟꯗ ꯑꯩꯈꯣꯏꯒꯤ ꯆꯦꯔꯪ ꯃꯇꯨꯝꯁꯤ ꯅꯤꯄꯥꯟ, ꯑꯗꯨꯒ ꯄꯥꯟꯈꯠꯂꯛꯏꯁꯤꯅ ꯃꯁꯤꯒꯤ ꯅꯤꯄꯥꯟꯁꯤꯗꯒꯤꯅꯦꯕ꯫ ꯌꯥꯝꯕꯕꯨꯗꯤ ꯅꯠꯇꯦ, ꯃꯌꯥꯝꯅ ꯆꯦꯡꯒꯨꯝ ꯂꯩꯒꯦ, ꯆꯦꯡꯒꯨꯝ ꯂꯩꯒꯦꯅ ꯌꯣꯟꯕꯒꯤꯗꯤ ꯅꯠꯇ꯭ꯔꯦ, ꯑꯗꯨꯕꯨ ꯁꯨꯝ ꯊꯥꯕ ꯌꯥꯏ ꯍꯥꯏꯕꯗꯨ ꯃꯗꯨ ꯎꯠꯆꯅꯤꯡꯕꯒꯤ ꯍꯥꯏꯇꯥꯔꯦ꯫ ꯑꯩꯈꯣꯏꯁꯨ ꯁꯤꯗ ꯂꯩꯔꯤꯁꯤ ꯑꯌꯨꯛꯀꯤ ꯅꯨꯡꯗꯥꯡꯒꯤ ꯆꯥꯛ ꯏꯟꯁꯥꯡ ꯊꯣꯡꯕ ꯈꯣꯠꯄ ꯑꯗꯨꯗ ꯆꯥꯕꯒꯤ ꯍꯥꯏꯇꯥꯔꯦ꯫ ꯅꯍꯥꯟ ꯃꯔꯣꯟ ꯑꯅꯤꯔꯛ ꯑꯃꯗꯤ ꯆꯥꯈ꯭ꯔꯦ, ꯑꯗꯨꯒ ꯉꯁꯤ ꯑꯃꯨꯛ ꯈꯔ ꯍꯦꯛꯆꯒꯦ꯫ ꯑꯗꯨ ꯃꯌꯥꯝꯅꯕꯨꯗꯤ ꯂꯩꯒꯦ ꯍꯥꯏꯕ, ꯑꯗꯨ ꯌꯣꯟꯕꯒꯤꯗꯤ ꯀꯣꯟꯅꯗꯦ ꯍꯥꯏꯇꯥꯔꯦ꯫ ꯄꯤꯕꯒꯤ ꯋꯥꯗꯤ ꯃꯌꯥꯝꯗꯁꯨ ꯌꯥꯝ ꯄꯤꯖꯅꯤꯡꯉꯤ, ꯑꯗꯨꯒ ꯑꯩꯈꯣꯏ ꯁꯤꯗ ꯆꯥꯕ ꯀꯥꯟꯗ ꯄꯨꯟꯅ ꯆꯥꯃꯤꯟꯅꯕꯕꯨꯗꯤ ꯌꯥꯕ꯫ ꯑꯗꯨꯅ ꯆꯦꯡꯒꯨꯝ ꯂꯩꯒꯦꯅ ꯌꯥꯝ ꯂꯥꯛꯑꯦ, ꯑꯩꯈꯣꯏꯅ ꯎꯠꯆꯔꯨꯕꯁꯤꯗꯒꯤ ꯌꯥꯝ ꯊꯥꯕ ꯑꯣꯏ ꯅꯤꯡꯗꯅ꯫ ꯁꯤ ꯌꯦꯡꯕꯤꯌꯨ, ꯈꯔ ꯌꯥꯝ ꯊꯥꯔꯝꯃꯗꯤ ꯁꯦꯟꯊꯣꯛ ꯂꯩꯅꯕ ꯌꯣꯟꯕꯁꯨ ꯑꯗꯨꯝ ꯌꯥꯔꯝꯕꯅꯤ꯫ ꯑꯗꯨꯅ ꯌꯨꯝ ꯌꯨꯝꯗ ꯂꯩꯕꯤꯔꯤꯕꯁꯤꯡꯅ ꯁꯤ ꯊꯥꯕꯗ ꯑꯗꯨꯝ ꯌꯥꯝꯅ ꯀꯥꯟꯅꯒꯅꯤ꯫ ꯑꯗꯨ ꯀꯔꯤꯝꯇ ꯃꯥꯡꯕ ꯂꯩꯇꯦ꯫ ꯁꯤꯠꯍꯧꯗ꯭ꯔꯒꯁꯨ ꯀꯪꯍꯟꯕ ꯌꯥꯏ, ꯑꯗꯨꯒ ꯃꯌꯥꯝ ꯄꯥꯜꯂꯒꯁꯨ ꯑꯗꯨꯝ ꯂꯧꯕꯤꯅꯅꯕ ꯃꯤ ꯂꯩ ꯍꯥꯏꯇꯥꯔꯦ꯫ ꯁꯤ ꯊꯥ ꯐꯥꯕ ꯅꯠꯇꯦ, ꯊꯥ ꯑꯃꯗ ꯑꯗꯨꯝ ꯁꯨꯃꯥꯏꯅ ꯁꯦꯟꯊꯣꯛ ꯂꯩꯅ ꯏꯟꯀꯝ ꯈꯔꯗꯤ ꯑꯗꯨꯃꯛ ꯄꯤꯛꯅ ꯂꯥꯛꯄ ꯌꯥꯕ ꯑꯗꯨꯒꯨꯝꯕ ꯊꯕꯛ ꯑꯃꯅꯤ ꯍꯥꯏꯇꯥꯔꯦ꯫ ꯁꯤꯅꯤ ꯌꯦꯡꯕꯤꯌꯨ, ꯑꯩꯅ ꯅꯝꯕꯁꯦ ꯌꯥꯝꯅ ꯌꯥꯡꯅ ꯅꯝꯃꯦ, ꯁ꯭ꯄꯤꯗꯁꯦ ꯈꯔ ꯊꯨꯔꯦ꯫ ꯌꯦꯡꯕꯤꯌꯨ ꯁꯦ, ꯁꯤ ꯃꯄꯥꯟꯗ ꯄꯨꯊꯣꯛꯆꯔꯛꯏꯁꯤ ꯑꯅꯧꯕ ꯆꯣꯡꯈꯠꯂꯛꯄꯅꯤ, ꯅꯍꯥꯟ ꯍꯦꯛꯈꯤꯕꯗꯨꯒꯤ ꯃꯈꯥꯅꯤ꯫ ꯁꯤꯅꯤ ꯃꯌꯥꯝ, ꯑꯅꯤꯁꯨꯕ ꯐꯦꯁꯀꯤ ꯍꯥꯏꯇꯥꯔꯦ꯫ ꯃꯌꯥꯝꯅꯗꯤ ꯆꯦꯡꯒꯨꯝꯁꯦ ꯂꯩꯒꯦꯒ ꯂꯥꯛꯄꯁꯨ ꯌꯥꯎꯋꯦ, ꯑꯗꯨ ꯌꯣꯟꯕꯒꯤꯕꯨꯗꯤ ꯅꯠꯇ꯭ꯔꯦ, ꯑꯗꯨ ꯁꯨꯝ ꯌꯨꯝꯗ ꯈꯔ ꯈꯔ ꯊꯥꯕ ꯆꯥꯕꯒꯤꯗꯤ ꯑꯗꯨꯝ ꯌꯥꯏ ꯍꯥꯏꯕꯗꯨ ꯎꯠꯅꯤꯡꯕꯗꯨꯅꯤ꯫ ꯑꯩꯈꯣꯏꯅ ꯅꯍꯥꯟ ꯊꯥꯕ ꯎꯠꯆꯔꯦ, ꯑꯍꯥꯟꯕꯒꯤ ꯄꯥꯟꯕ ꯍꯦꯛꯄ ꯎꯠꯆꯈ꯭ꯔꯦ, ꯑꯅꯤꯔꯛ ꯁꯨꯕꯒꯤ ꯑꯃꯨꯛ ꯍꯦꯛꯄꯁꯤꯅꯦ ꯑꯩꯈꯣꯏꯅ ꯎꯠꯆꯅꯤꯡꯉꯤꯁꯦ꯫ ꯑꯗꯣ ꯑꯩꯈꯣꯏꯗ ꯅꯝꯕꯔ ꯌꯥꯝ ꯍꯪꯕꯤꯔꯛꯑꯦ, ꯑꯗꯣ ꯅꯝꯕꯔꯁꯤ ꯑꯩ ꯁ꯭ꯋꯥꯏꯗ ꯑꯗꯨꯝ ꯊꯥꯖꯒꯦ꯫ ꯅꯝꯕꯔꯁꯤꯗꯒꯤ ꯀꯣꯜ ꯇꯧꯕꯤꯔꯀꯥꯟꯗ ꯀꯗꯥꯏꯗ ꯐꯪꯉꯤ, ꯀꯩꯗꯧꯏ ꯍꯥꯏꯕꯅꯆꯤꯡꯕꯗꯣ ꯗꯤꯇꯦꯜꯁ ꯑꯗꯨꯝ ꯈꯪꯕꯤꯕ ꯌꯥꯅꯤ꯫ ꯑꯗꯨꯒ ꯁꯤ ꯂꯩꯔꯦ꯫ ꯑꯗꯨ ꯃꯁꯤ ꯑꯩꯅ ꯌꯥꯝ ꯆꯥꯛꯄ ꯑꯃꯈꯛ ꯂꯩ꯫ ꯑꯆꯧꯕ ꯃꯁꯤ ꯀꯩꯅꯣꯁꯤꯈꯛ, ꯑꯆꯧꯕꯁꯤꯈꯛ ꯊꯥꯡꯅ ꯀꯛꯑ ꯍꯦꯛꯑꯒ ꯃꯆꯥꯁꯦ ꯁꯤꯅ ꯑꯃꯨꯛ ꯁꯨꯃꯥꯏꯅ ꯐꯟꯇꯣꯛꯄ ꯉꯥꯏꯕ ꯌꯥ ꯇꯥꯔꯒꯗꯤ ꯅꯨꯡꯉꯥꯏꯗꯧꯅꯤ꯫ ꯁꯤ ꯇꯝꯃꯛꯄ ꯃꯌꯥꯝ ꯌꯥꯎꯔꯤꯕ ꯃꯆꯥ ꯃꯆꯥꯁꯤ꯫ ꯁꯤ ꯂꯩꯔꯦ꯫ ꯍꯧꯖꯤꯛꯀꯤ ꯁꯤ ꯂꯩꯔꯦ꯫ ꯌꯥꯝ ꯍꯦꯛꯆꯔꯦꯀꯣ ꯃꯌꯥꯝ꯫ ꯑꯍꯦꯛꯄꯁꯦ ꯁ꯭ꯋꯥꯏ ꯊꯝꯃꯦ꯫ ꯁꯤ ꯂꯩꯔꯦ꯫ ꯑꯗꯒꯤ ꯁꯤꯗ ꯂꯩꯔꯦ꯫ ꯁꯤ ꯂꯩꯔꯦ꯫ ꯈꯔ ꯄꯤꯛꯄꯁꯨ ꯌꯥꯎꯔꯤꯕꯅꯤꯅ ꯍꯦꯛꯄꯁꯦ ꯄꯥꯝꯃꯨꯕ ꯍꯥꯏꯇꯥꯔꯦ꯫ ꯁꯤꯃ ꯍꯦꯛꯆꯔꯦ꯫ ꯍꯦꯛꯄꯒ ꯅꯨꯡꯉꯥꯏꯈ꯭ꯔꯖꯥꯠꯅꯤ꯫ ꯄꯠ, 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 ꯄꯠ꯫ ꯌꯥꯝ ꯅꯛꯁꯜꯂꯦ ꯃꯥꯏꯗ ꯇꯥꯔꯝꯗꯧ꯫ ꯇꯧꯕ ꯄꯥꯝꯃꯨꯕꯒ ꯌꯥꯎꯔꯦ꯫ ꯁꯤ ꯑꯩꯈꯣꯏ ꯃꯌꯥꯝ ꯑꯗꯨꯝ ꯊꯝꯁꯤ꯫ ꯁꯤ ꯂꯩꯔꯦ꯫ ꯁꯤ ꯂꯩꯔꯦ꯫ ꯑꯗꯨꯝ ꯐꯖꯗ꯭ꯔꯦ ꯍꯥꯏꯔꯤꯕ꯫ ꯁꯤ ꯌꯦꯡꯕꯤꯌꯨꯁꯦ꯫ ꯕꯤꯠ ꯈꯨꯂꯩꯁꯦ ꯂꯩꯇ꯭ꯔꯦ꯫ ꯆꯦꯡꯒꯨꯝ ꯂꯩꯗꯣꯏꯅꯤꯒ ꯍꯥꯏꯕꯁꯨ ꯌꯥꯎꯋꯦ꯫ ꯆꯦꯡꯒꯨꯝ, ꯑꯩꯈꯣꯏꯅ ꯂꯩꯔꯤꯕ ꯆꯦꯡꯒꯨꯝꯁꯤꯗꯤ ꯑꯁ, ꯍꯦꯛ ꯇꯧ ꯄꯥꯝꯃꯨꯔꯦ ꯍꯥꯏꯇꯥꯔꯦ꯫ ꯈꯤꯇꯪ ꯄꯤꯛꯄ ꯌꯥꯎꯔꯤ, ꯈꯤꯇꯪ꯫ ꯁꯣ, ꯃꯁꯤ ꯃꯌꯥꯝꯗ ꯎꯍꯟꯖꯅꯤꯡꯗꯅ ꯇꯧꯕꯅꯤ꯫ ꯐꯖꯔꯝꯗꯧ ꯃꯥꯟꯗꯕ ꯍꯥꯏꯇꯥꯔꯦ꯫ ꯁꯣ, ꯁꯤꯅꯤ꯫ ꯁꯣ, ꯃꯌꯥꯝ ꯆꯦꯡꯒꯨꯝ ꯊꯥꯕꯤꯌꯨ꯫ ꯌꯨꯝꯗ ꯁꯨꯝ ꯂꯩꯅ ꯂꯩꯅ, ꯑꯩ ꯅꯍꯥꯟꯃꯨꯛꯁꯨ ꯍꯥꯏꯖꯈ꯭ꯔꯦ꯫ ꯑꯗꯨꯒ ꯑꯩꯈꯣꯏꯗꯒꯤ ꯃꯔꯨ ꯐꯣꯟ ꯅꯝꯕꯔ ꯂꯧꯔꯒ ꯆꯦꯡꯒꯨꯝ ꯊꯥꯕ ꯍꯧꯔꯦ ꯍꯥꯏꯕ ꯃꯌꯥꯝ ꯌꯥꯎꯔꯦ꯫ ꯑꯗꯨꯒ ꯅꯍꯥ ꯃꯌꯥꯝꯅꯁꯨ ꯑꯩꯈꯣꯏ ꯆꯔꯨ ꯂꯩ, ꯑꯗꯨꯒ ꯃꯁꯤ ꯆꯦꯡꯒꯨꯝ ꯊꯥꯕꯒꯤ ꯊꯕꯛꯁꯦ ꯑꯩꯈꯣꯏꯁꯨ ꯆꯠꯊꯖꯅꯤ ꯍꯥꯏꯕꯤꯔꯛꯄ ꯑꯩꯈꯣꯏꯗ ꯀꯣꯃꯦꯟ ꯄꯥꯕꯤꯔꯒ ꯃꯤ ꯂꯥꯈ 3-4ꯅ ꯍꯥꯏꯔꯤꯕ ꯚꯤꯗꯤꯑꯣꯁꯤ ꯌꯦꯡꯕꯤꯈꯤꯕꯗꯨꯒꯤꯗꯃꯛꯇꯁꯨ ꯊꯥꯒꯠꯆꯔꯤ꯫ ꯋꯥꯛ ꯀꯜꯆꯔ ꯑꯃ ꯑꯩꯈꯣꯏꯅ ꯁꯥꯒꯠꯆꯕ, ꯑꯗꯩ ꯑꯩꯈꯣꯏꯒꯤ ꯑꯣꯏꯕ ꯄꯣꯠ ꯍꯥꯏꯇꯥꯔꯦ, ꯃꯁꯤ ꯀꯩꯁꯨ ꯆꯪꯕ ꯅꯠꯇꯦ꯫ ꯁ꯭ꯄꯥꯎꯟ ꯍꯥꯏꯗꯨꯒ ꯆꯔꯨ ꯈꯔꯁꯤ ꯈꯛꯇꯪ ꯂꯩꯔꯒ ꯑꯗꯨꯝ ꯂꯣꯏꯔꯕ, ꯑꯗꯨ ꯀꯔꯤꯝꯇ ꯆꯪꯗꯕ ꯍꯥꯏꯇꯥꯔꯦ꯫ ꯍꯥꯔ ꯆꯪꯗꯦ, ꯀꯔꯤꯝ ꯆꯪꯗꯦ꯫ ꯅꯨꯃꯤꯠ 7ꯅꯤ ꯃꯥꯏ ꯐꯪꯒꯁꯁꯤ ꯀꯥꯔꯛꯄ ꯃꯇꯨꯡꯗ, ꯁꯤꯒꯤ ꯐꯪꯒꯁꯁꯤꯡꯁꯤ ꯀꯥꯔꯛꯑ ꯃꯇꯨꯡꯗ ꯑꯩꯈꯣꯏꯒꯤ ꯁ꯭ꯄ꯭ꯔꯦꯒꯨꯝꯕ ꯑꯃꯅ ꯏꯁꯤꯡꯁꯤ ꯈꯔ ꯈꯔ ꯀꯥꯞꯄꯤꯔꯒ, ꯅꯣꯡꯃꯒꯤ ꯑꯅꯤꯔꯛꯀꯨꯝꯕ ꯁꯨꯝ ꯀꯥꯞꯄꯤꯔꯒ ꯊꯝꯕꯩ ꯋꯥꯅꯤ꯫ ꯑꯗꯣ ꯇꯧꯕꯗꯤ ꯅꯨꯡꯁꯥ ꯃꯉꯥꯜꯗ ꯄꯨꯊꯣꯛꯇꯦ, ꯑꯩꯈꯣꯏꯅ ꯍꯧꯖꯤꯛ ꯃꯌꯥꯝꯗ ꯁꯨꯝ ꯎꯠꯄꯒꯤ ꯄꯨꯊꯣꯔꯛꯄꯩ ꯋꯥꯅꯤ꯫ ꯈꯔ ꯑꯅꯥꯟꯕ ꯇꯔꯨ ꯇꯅꯥꯟꯕ ꯃꯍꯤꯛ ꯃꯅꯥꯏ ꯆꯪꯗꯕ ꯀꯥꯗ ꯏꯁꯤꯡ ꯃꯣꯏꯆꯔꯒꯨꯝꯕ ꯑꯗꯨꯝ ꯈꯔ ꯂꯩꯍꯟꯕ ꯑꯗꯨꯝ ꯀꯥꯟꯅꯩ꯫ ꯐꯤꯒꯨꯝꯕ ꯏꯁꯤꯡ ꯂꯨꯞꯊꯣꯛꯑꯒ ꯕꯣꯔꯥꯒꯨꯝꯕꯗ ꯑꯗꯨꯝ ꯌꯥꯜꯂꯒ ꯃꯣꯏꯆꯔ ꯍꯥꯏꯇꯥꯔꯦ, ꯈꯔ ꯑꯗꯨꯝ ꯆꯪꯍꯜꯂꯒ ꯃꯐꯝꯗꯣ ꯑꯩꯈꯣꯏꯒꯤ ꯀꯩꯅꯣꯒꯤ ꯏꯁꯤꯡꯒꯤ ꯀꯩꯅꯣ ꯂꯩꯍꯟꯕ ꯍꯥꯏꯇꯥꯔꯦ, ꯍ꯭ꯌꯨꯃꯤꯗꯤꯇꯤ ꯀꯩꯅꯣꯁꯦ ꯈꯔ ꯅꯦꯝꯍꯟꯕ ꯖꯒꯥꯗ꯫ ꯌꯥꯝꯅ ꯁꯥꯕ ꯃꯐꯝꯗꯗꯤ ꯇꯧꯅꯗꯦ, ꯅꯨꯡꯁꯥ ꯃꯉꯥꯜꯗ ꯄꯨꯊꯣꯛꯅꯗꯦ꯫ ꯁꯣ, ꯑꯅꯤꯔꯛꯁꯨꯕ ꯐꯦꯁꯀꯤ ꯃꯁꯤꯅꯤ꯫ ꯑꯗ ꯃꯌꯥꯝꯗ ꯎꯍꯟꯖꯅꯤꯡꯉꯤꯁꯦ꯫ So, thank you so much꯫ ꯉꯁꯤꯒꯤ ꯑꯅꯤꯔꯛꯁꯨꯕꯒꯤ ꯆꯦꯡꯒꯨꯝ ꯍꯦꯛꯄꯒꯤ ꯊꯧꯔꯝꯁꯤꯗ ꯑꯃꯨꯛ ꯃꯤꯠꯌꯦꯡ ꯇꯥꯕꯤꯕꯒꯤꯗꯃꯛ꯫ ꯁꯣ, ꯁꯤꯁꯨ ꯍꯦꯛꯆꯔꯒꯦ꯫ ꯁꯤꯃꯁꯨ ꯍꯦꯛꯆꯔꯦ꯫ ꯆꯥꯕ ꯉꯝꯃꯣꯏꯗꯕꯅꯤꯅ ꯍꯦꯛꯄꯗ꯫ So, thank you so much꯫